ꯐ꯭ꯔꯤꯒꯤ ꯂꯨꯄꯥ ꯆꯥꯔꯦꯍꯦ꯫ ꯆꯠ ꯆꯠ, ꯅꯦ, ꯀꯩꯅꯣ ꯌꯥꯔꯣꯏ꯫ ꯇꯤꯡꯊꯣꯔꯛꯀꯥꯟꯗ ꯁꯥꯡ ꯑꯃ ꯅꯪꯅ ꯑꯇꯩꯗꯤ ꯍꯦꯟꯅꯤ ꯁꯤ꯫ ꯑꯩꯈꯣꯏ, ꯊꯝꯃꯣ꯫ ꯆꯥꯛꯊꯨ ꯍꯦꯜꯂꯦ ꯍꯥꯏꯔꯒ꯫ ꯅꯠꯇꯦ, ꯔꯥꯀꯦꯁ ꯑꯩꯕꯨ ꯍꯦꯟꯅꯤ ꯍꯦꯁꯦ꯫ ꯑꯩꯉꯣꯟꯗ ꯍꯦꯟꯅꯤ ꯇꯨ꯫ ꯍꯦꯟꯅꯤꯕ, ꯅꯉꯣꯟꯗ ꯍꯦꯟꯅꯤ꯫ ꯗꯤꯁꯀꯣꯚꯔꯤꯒꯤ ꯂꯨꯄꯥ ꯗꯤꯁꯀꯣꯚꯔꯤꯒꯤ ꯂꯨꯄꯥ ꯊꯥꯔꯒ ꯌꯥꯕ ꯌꯥꯗ꯭ꯔꯥ ꯇꯧꯋꯦ꯫ ꯂꯞꯁꯟꯖꯜꯂꯒ ꯅꯪ ꯌꯥꯝ ꯍꯦꯟꯅ ꯐꯖꯩ꯫ ꯈꯔ ꯁꯤ ꯀꯩ ꯌꯥꯎꯏ? ꯍꯣꯏ, ꯆꯦꯔꯨ, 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 ꯆꯦꯔꯨ꯫ ꯁꯨꯃꯥꯏꯅꯒ ꯂꯩꯔꯤꯁꯦ ꯑꯍꯤꯡ ꯃꯕꯨ ꯃꯥꯜꯂꯦ꯫ ꯊꯝꯃꯝꯃꯣ ꯌꯥꯔꯦ꯫ ꯑꯁ, ꯑꯩꯅꯦꯃꯤ ꯁꯤꯗꯣꯏꯁꯦ꯫ ꯑꯩ ꯍꯦꯛ ꯇꯨꯡꯗꯅꯦꯃꯤ ꯂꯩꯔꯤꯁꯦ ꯂꯤꯟꯁꯦ꯫ ꯀꯩꯅꯣꯝꯃ ꯆꯥꯔꯝꯃꯗꯤ ꯅꯣꯏ ꯀꯩꯝꯇꯒ ꯆꯥꯗꯕꯤꯒ ꯂꯩꯔꯝꯕ ꯑꯣꯏꯗꯤ ꯑꯗꯨ ꯑꯣꯏꯗꯤ ꯅꯣꯡꯗꯝꯕꯗꯤ ꯂꯥꯜꯂꯦꯗꯅ ꯃꯥ ꯉꯁꯤ꯫ ꯑꯗꯨꯅꯦ꯫ ꯅꯣꯡꯗꯝꯕ ꯅꯪ ꯏꯁꯩꯗ ꯑꯩꯅ ꯁꯛꯀꯅꯤ꯫ ꯃꯥꯒꯤ ꯉꯁꯤ ꯑꯁꯤ ꯊꯧꯔꯝ ꯂꯩꯌꯦꯕ ꯂꯝꯈꯨꯜꯗ ꯑꯃ ꯏꯁꯩ ꯆꯠꯅꯕ꯫ ꯑꯩꯅ ꯑꯣꯏꯅ ꯁꯛꯀꯅꯤ ꯅꯪꯒꯤꯗ꯫ ꯉꯁꯤ ꯋꯥ ꯑꯣꯏ ꯊꯥꯡꯗꯣ꯫ ꯋꯥ ꯑꯩꯒꯤ ꯇꯨꯡꯗꯅꯦ ꯌꯦꯡꯉꯨ ꯂꯩꯔꯝꯃꯤꯁꯦ꯫ ꯃꯥ ꯈꯨꯆꯥꯎꯁꯦ ꯌꯦꯡꯉꯨ꯫ ꯑꯩ ꯅꯥꯛꯇ ꯁꯨꯝ ꯆꯪꯉꯤ꯫ ꯊꯥꯡꯗꯥ ꯁꯤꯒ ꯇꯧ꯫ ꯁꯤꯒ꯫ ꯚꯤꯗꯤꯑꯣ ꯃꯈꯣꯟꯁꯦ ꯆꯦꯠ ꯂꯥꯎꯕꯗꯣ꯫ ꯆꯦꯠ ꯂꯥꯎꯗꯦꯉꯣ꯫ ꯆꯦꯠ ꯂꯥꯎꯋꯦ, ꯊꯥꯡ ꯈꯨꯄꯤꯛ ꯂꯥꯛꯄꯤꯛꯁꯤꯒ꯫ ꯑꯁ, ꯃꯨꯟꯗꯦ, ꯃꯨꯟꯗꯦ꯫ ꯃꯨꯜꯂꯦꯍꯦ꯫ ꯁꯤ ꯉꯥꯛꯁꯪ ꯁꯨꯛ ꯆꯥꯎꯕꯁꯦ ꯃꯨꯜꯂꯝꯗꯗꯤ ꯑꯃꯁꯦ ꯇꯔꯕꯨꯖꯥꯁꯦ ꯂꯥꯛꯇꯅꯤ꯫ ꯋꯥ, ꯋꯥ, ꯋꯥ꯫ ꯃꯨꯟꯗꯦꯀꯣ꯫ ꯑꯩ ꯄꯩꯁꯥ ꯁꯤꯡꯉꯔꯣꯏꯀꯣ, ꯌꯥꯔꯦꯀꯣ꯫ ꯃꯨꯟꯗꯦ꯫ ꯁꯤꯅ ꯀꯅꯥ ꯇꯥꯏꯊꯤꯅ ꯍꯦꯛ ꯂꯩꯔꯥ? ꯀꯔꯝꯕꯅꯣ ꯑꯩꯈꯣꯏꯒꯤ? ꯅꯪꯒꯤ ꯁꯤ ꯂꯩꯔꯦ꯫ ꯑꯩ ꯁꯤꯗ ꯐꯝꯃꯒꯦ꯫ ꯇꯨ ꯁꯤꯅ ꯑꯁ ꯁꯥꯏꯇ꯭ꯔꯝ ꯈꯠꯀꯠꯂꯛꯀꯗꯕ, ꯈꯠ ꯈꯠꯅ ꯈꯠꯀꯠꯂꯛꯀꯗꯕ꯫ ꯁꯥꯏꯇ꯭ꯔꯝ ꯈꯠꯀꯗꯕ ꯑꯃ, ꯑꯅꯤ, ꯑꯍꯨꯝ꯫ ꯌꯥꯔꯦ, ꯑꯩ ꯈꯜꯂꯦ꯫ ꯋꯥ, ꯁꯤꯗ ꯃꯔꯤ꯫ ꯁꯤꯁꯤꯕꯨ꯫ ꯇꯧꯔꯦ꯫ ꯆꯥꯛꯆꯥ ꯂꯛꯆꯥ ꯇꯧꯔꯤꯁꯤꯡꯁꯦ꯫ ꯈꯔ ꯈꯔ ꯂꯦꯝ ꯂꯦꯝ ꯆꯥꯕ ꯇꯝꯃꯨꯅꯦ꯫ ꯂꯦꯝꯃꯦꯗꯀꯣ, ꯅꯪꯒꯤ ꯆꯥꯛꯈꯨꯝꯗ ꯌꯥꯎꯈ꯭ꯔꯕꯅꯤ ꯏꯕꯨꯡꯉꯣ꯫ ꯃꯌꯥꯡ ꯉꯁꯥꯏ ꯎꯂꯥꯎ ꯀꯥꯡꯗ ꯎꯞꯄꯗ꯫ ꯁꯤ ꯀꯩꯕꯤꯗꯒꯤ ꯆꯥꯎꯕ ꯆꯦꯟꯈ꯭ꯔꯦ ꯍꯥꯏꯕ ꯀꯃꯥꯏꯅ ꯇꯧꯔꯤꯅꯣ? ꯅꯨꯄꯤ ꯆꯦꯟꯈꯤꯕꯩ ꯆꯥꯛ ꯆꯥ ꯌꯥꯗꯗꯅ꯫ ꯆꯦꯟꯈ꯭ꯔꯕ ꯑꯁꯦꯡꯕ? ꯑꯩ ꯍꯥꯏꯕꯤꯌꯨ꯫ ꯂꯤꯈꯨꯔꯝꯗ ꯑꯃ ꯅꯨꯄꯤ ꯆꯦꯟꯈ꯭ꯔꯦ꯫ ꯔꯥꯀꯦꯁꯅ ꯀꯣꯏꯕ ꯅꯨꯄꯤꯗꯣ ꯆꯦꯟꯈ꯭ꯔꯦ, ꯊꯣꯏꯗꯣꯛ ꯃꯆꯥ ꯅꯨꯄꯤꯗꯣ꯫ ꯀꯩꯕꯤ ꯈꯨꯅꯧꯗ? ꯑꯣ, ꯅꯪꯅ ꯈꯪꯕ ꯅꯨꯄꯥꯗꯨ ꯆꯦꯟꯈ꯭ꯔꯦ? ꯋꯥ꯫ ꯗꯦꯟ꯫ ꯆꯥꯕ ꯊꯛꯄ ꯀꯩꯝ ꯌꯥꯗꯦ ꯉꯔꯥꯡꯗꯒꯤ꯫ ꯆꯥꯛ ꯆꯥꯅꯤꯡ ꯊꯛꯅꯤꯡꯕꯁꯨ ꯐꯥꯎꯗꯔꯦ꯫ ꯆꯥꯛ ꯆꯥꯁꯟꯕꯗ ꯈꯪꯗꯦ ꯑꯗꯣ꯫ ꯆꯣꯞ ꯆꯣꯞ ꯂꯥꯎ ꯂꯥꯎꯕ ꯃꯈꯣꯟꯗꯣ ꯑꯝꯇ ꯃꯅꯥꯛ ꯊꯥꯡꯖꯤꯜꯂꯛꯀꯦꯕ꯫ ꯃꯥꯏꯀ꯭ꯔꯣꯐꯣꯟ ꯍꯥꯞꯄꯗ ꯆꯣꯞ ꯆꯣꯞ ꯂꯥꯎ ꯂꯥꯎ꯫ ꯃꯄꯨ ꯌꯥꯎꯅ ꯌꯥꯎꯅ ꯍꯨꯔꯥꯜꯂ ꯆꯥꯔꯦꯍꯦ꯫ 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 ꯋꯥ! ꯊꯠꯂ ꯃꯥꯡꯍꯟꯒꯦ꯫ ꯑꯁ, ꯍꯩꯒ ꯆꯥꯕ ꯎꯔꯗꯤꯕ꯫ ꯅꯪ ꯗꯥꯏꯂꯣꯛꯇꯣ ꯇꯧꯔꯣ꯫ ꯑꯁꯨꯛ ꯆꯥꯎꯈ꯭ꯔꯕ ꯇꯔꯕꯨꯖꯥꯁꯦ ꯆꯥꯎ ꯍꯥꯏꯗꯤ꯫ ꯑꯩꯉꯣꯟꯗ ꯍꯥꯏꯔꯣꯕ꯫ ꯔꯥꯀꯦ ꯑꯉꯥꯡꯕ ꯂꯣꯏꯗꯦ, ꯆꯠꯂꯣ꯫ ꯔꯥꯀꯦ ꯏꯕꯥꯅꯤ ꯇꯔꯕꯨꯖꯥ ꯑꯃ ꯆꯥꯕꯤ ꯂꯣꯏꯕꯤ ꯍꯥꯏꯕ ꯇꯥꯟꯁꯤꯅꯤ꯫ ꯌꯥꯏꯅꯦ꯫ ꯂꯣꯏꯕꯤ ꯍꯥꯏꯕ ꯇꯥꯕꯤꯗꯤ꯫ ꯅꯪ ꯍꯥꯏꯔꯣ꯫ ꯑꯩꯈꯣꯏ ꯁꯤ ꯇꯔꯕꯨꯖꯥꯁꯦ ꯍꯧꯖꯤꯛ ꯃꯥꯒ ꯑꯩꯒ ꯍꯧꯖꯤꯛ ꯆꯦꯂꯦꯟꯖ, ꯆꯦꯂꯦꯟꯖ꯫ ꯌꯥꯔꯦ, ꯋꯥꯔꯅꯤꯡ ꯊ꯭ꯔꯣ꯫ ꯋꯥꯔꯅꯤꯡ ꯊ꯭ꯔꯣ, ꯋꯥꯔꯅꯤꯡ ꯊ꯭ꯔꯣ, ꯋꯥꯔꯅꯤꯡ ꯊ꯭ꯔꯣ꯫ ꯑꯁ, ꯃꯤ ꯂꯣꯏ ꯂꯥꯛꯅꯍꯧꯔꯦꯕ ꯁꯤꯗ꯫ ꯔꯥꯀꯦꯁ꯫ ꯆꯥꯕꯒꯤ ꯀꯝꯄꯤꯇꯤꯁꯟ ꯇꯧꯋꯦ ꯑꯩꯈꯣꯏꯗꯤ꯫ ꯋꯥꯟ, ꯇꯨ, ꯊ꯭ꯔꯤ ꯍꯥꯏꯔꯣ꯫ ꯋꯥꯟ꯫ One, two, three. ꯆꯠ, ꯆꯠ, ꯋꯥꯏ꯫ ꯅꯦ, ꯀꯩꯁꯨ ꯌꯥꯔꯣꯏ꯫ ꯋꯥꯏ꯫ ꯆꯦꯂꯦꯟꯖ ꯑꯗꯨꯃꯥꯏꯅ ꯇꯧꯅ ꯂꯩꯔꯗꯤ꯫ ꯑꯩ ꯅꯕꯥꯅꯤ ꯆꯦꯂꯦꯟꯖ꯫ ꯅꯦ, ꯌꯥꯏꯒꯠꯂꯗꯤ ꯌꯥꯔꯣꯏ꯫ ꯃꯇꯝ ꯌꯥꯝ ꯂꯩꯔꯤ, ꯃꯇꯝ ꯌꯥꯝ ꯂꯩꯔꯤ꯫ ꯆꯥꯁꯜꯂꯣ, ꯆꯥꯁꯜꯂꯣ꯫ ꯑꯉꯥꯡꯕ ꯑꯝꯇ ꯂꯦꯝꯍꯟꯕ ꯌꯥꯔꯣꯏ꯫ ꯕꯜꯂꯥ ꯍꯔꯤ꯫ ꯍꯣꯏ, ꯑꯗꯨꯃꯥꯏꯅ ꯑꯣꯟꯊꯣꯛꯅꯔꯗꯤ, ꯏꯁ꯫ ꯅꯨꯡꯅꯝꯕꯒꯤ ꯈꯨꯗꯥ ꯑꯗꯨꯗꯅꯦ ꯑꯩ ꯉꯁꯥꯏ ꯅꯣꯏꯗꯣ꯫ ꯌꯥꯗꯦ, ꯌꯥꯗꯦ, ꯆꯣ꯫ ꯁꯨꯡꯁꯨꯗ ꯁꯨꯗꯕ, ꯃꯃꯤꯡꯒꯤ ꯍꯤꯡꯒꯣꯜꯗ ꯂꯩꯁꯟꯅꯕ, ꯃꯃꯥꯒꯤ ꯃꯃꯥꯡꯗꯅ ꯊꯕꯛ ꯁꯨꯕ ꯁꯥꯕ ꯃꯥ ꯂꯩꯗꯅ꯫ ꯏꯔꯨꯖꯗ ꯌꯥꯔꯣꯏꯁꯦ꯫ ꯁꯦ, ꯁꯦ, ꯊꯥꯛꯁꯦ ꯐꯔꯦ꯫ ꯑꯩ ꯌꯥꯝ ꯇꯩꯌꯦꯕ꯫ ꯑꯩ ꯅꯃꯥꯏ ꯆꯥꯔꯕ ꯅꯃꯥꯏ ꯈꯣꯛꯆꯔꯦ꯫ ꯑꯩ ꯃꯤꯒꯤ ꯆꯥꯔ ꯊꯨꯡꯉꯣ꯫ ꯅꯃꯥꯏꯗꯣ ꯑꯝꯇ ꯌꯦꯡꯉꯨ꯫